ꯅꯤꯡꯊꯦꯝꯗꯨ ꯁꯥꯎꯅ ꯀꯤꯌꯥꯝꯕꯒꯤ ꯅꯥꯛꯇ ꯆꯪꯁꯤꯜꯂꯛꯇꯨꯅ ꯀꯤꯌꯥꯝꯕꯒꯤ ꯃꯈꯨꯠ ꯄꯥꯏꯗꯨꯅ ꯆꯤꯡꯈꯠꯂꯤ꯫ ꯁꯤꯂꯥꯅ ꯇꯞꯅ "ꯊꯝꯃꯣ." ꯀꯤꯌꯥꯝꯕꯗꯤ ꯋꯥ ꯉꯥꯡꯗꯦ, ꯅꯤꯡꯊꯦꯝꯗ ꯑꯗꯨꯃꯛ ꯌꯦꯡꯗꯨꯅ ꯂꯩ꯫ ꯅꯤꯡꯊꯦꯝꯗꯤ ꯁꯥꯎꯅ ꯀꯤꯌꯥꯝꯕꯗ ꯃꯃꯤꯠ ꯈꯥꯅ ꯌꯦꯡꯗꯨꯅ ꯍꯥꯏꯔꯛꯏ, "ꯅꯪꯅ ꯑꯣꯏꯗ ꯄꯥꯗꯕ ꯉꯥꯡꯕ ꯌꯥꯕ ꯃꯤꯔ ꯑꯩꯁꯦ? ꯅꯪꯒꯤꯁꯦ ꯃꯤ ꯎꯁꯤꯠꯇ꯭ꯔꯤꯔꯥ ꯍꯥ?" ꯀꯤꯌꯥꯝꯕꯗꯨ ꯅꯣꯛꯅꯤꯡꯗꯅ ꯃꯣꯃꯣꯟ ꯅꯣꯛꯇꯨꯅ ꯅꯤꯡꯊꯦꯝꯗ ꯌꯦꯡꯂꯒ ꯍꯥꯏꯔꯛꯏ, "ꯅꯆꯥ ꯐꯥꯎꯕ ꯃꯁꯛ ꯈꯪꯗꯕ, ꯃꯤꯅꯨꯡꯁꯤ ꯎꯠꯄ ꯉꯝꯗꯕ ꯅꯪꯕꯨ ꯑꯩꯅ ꯀꯔꯝꯅ ꯎꯁꯤꯠꯇꯣꯏꯅꯣ?" ꯑꯁꯤ ꯍꯥꯏꯔꯝꯂꯒ ꯀꯤꯌꯥꯝꯕꯗꯨ ꯁꯥꯎꯅ ꯊꯣꯛꯈ꯭ꯔꯦ꯫ ꯅꯤꯡꯊꯦꯝꯗꯨ ꯋꯥꯈꯜ ꯑꯃꯗ ꯇꯥꯎꯗꯨꯅ ꯂꯩꯈ꯭ꯔꯦ꯫ ꯁꯤꯂꯥꯅ ꯍꯥꯏꯔꯛꯏ, "ꯇꯥꯃꯣ, ꯇꯥꯃꯣ, ꯀꯩꯗꯧꯔꯒꯦ?" "ꯑꯩ ꯀꯔꯤꯝ ꯇꯧꯗꯦ, ꯀꯔꯤꯝ ꯇꯧꯗꯦꯗ." "ꯍꯧꯖꯤꯛꯀꯤ ꯅꯨꯄꯥꯗꯨꯕꯨ ꯂꯨꯆꯤꯡꯍꯦꯟꯕꯤꯒ ꯂꯨꯍꯣꯡꯕꯒꯤ ꯍꯥꯏꯅꯕ ꯅꯨꯄꯥ ꯃꯆꯥꯗꯨꯅꯤ." "ꯑꯗꯨꯒ ꯃꯥꯅ ꯍꯥꯏꯔꯝꯂꯤꯕ ꯋꯥꯗꯨꯅ ꯀꯔꯤ?" "ꯍꯦꯔꯥ, ꯄꯪꯈꯟ ꯈꯟꯖꯤꯟꯒꯅꯨ, ꯃꯤꯅ ꯄꯪꯉꯥꯡ ꯉꯥꯡꯂꯒ ꯊꯥꯖꯒꯅꯨ꯫ ꯉꯁꯤ ꯈꯛꯇꯅꯤ ꯃꯥꯅ ꯌꯨꯝꯁꯤꯗ ꯂꯥꯛꯄ. ꯃꯥꯅ ꯑꯩꯈꯣꯏ ꯏꯃꯨꯡꯒꯤ ꯃꯔꯝꯗ ꯈꯪꯗꯧꯕ ꯅꯠꯇꯦꯅꯦ." "ꯃꯥꯅ ꯍꯥꯏꯔꯝꯕ ꯋꯥꯗꯨꯅ ꯑꯩ ꯏꯁꯥꯁꯦ ꯂꯥꯡꯇꯛꯅꯕꯒꯨꯝ ꯇꯧꯏ." "ꯌꯥꯔꯦꯁꯦ, ꯌꯥꯝ ꯈꯟꯖꯤꯜꯂꯅꯨ. ꯀꯩ ꯏꯟꯁꯥꯡ ꯆꯥꯅꯤꯡꯉꯤ ꯍꯥꯏꯌꯨ, ꯑꯉꯥꯡꯁꯤꯡꯗ ꯑꯩ ꯊꯣꯡꯍꯟꯒꯦ." "ꯊꯝꯃꯣ, ꯑꯩ ꯀꯩꯅꯣꯝꯇ ꯍꯥꯏꯒꯦ." "ꯀꯔꯤ ꯍꯥꯏꯒꯦ ꯍꯥꯏꯕꯅꯣ?" "ꯑꯉꯥꯡ ꯑꯇꯣꯝꯕꯤꯗꯣ ꯑꯩꯒ ꯑꯃꯨꯛ ꯐꯥꯎ ꯊꯦꯡꯅꯗ꯭ꯔꯤ. ꯑꯩ ꯃꯥꯕꯨ ꯌꯥꯝ ꯎꯅꯤꯡꯉꯤ." "ꯃꯤꯅ ꯄꯪꯍꯥꯏ ꯍꯥꯏꯖꯤꯟꯕ ꯋꯥꯗ ꯌꯥꯝ ꯈꯟꯖꯤꯟꯒꯅꯨꯃꯤ ꯅꯪꯕꯣ." "ꯃꯤꯅ ꯍꯥꯏꯕꯒꯤ ꯋꯥ ꯅꯠꯇꯦ. ꯑꯩ ꯃꯥꯕꯨ ꯎꯅꯤꯡꯉꯤ ꯇꯥꯃꯣ." ꯅꯤꯡꯊꯦꯝ ꯁꯣꯔ ꯁꯥꯡꯅ ꯍꯣꯟꯊꯗꯨꯅ ꯁꯤꯂꯥꯒꯤ ꯃꯀꯣꯛꯇ ꯅꯥꯟꯊꯕꯤ, ꯑꯗꯨꯒ ꯇꯞꯅ ꯍꯥꯏꯔꯛꯏ, "ꯅꯨꯃꯤꯠ ꯇꯥꯁꯜꯂꯛꯑꯦ. ꯂꯥꯏꯅꯤꯡꯊꯧꯗ ꯙꯨꯞ ꯀꯠꯄꯒꯤ ꯆꯪꯉꯛꯀꯅꯤ. ꯑꯗꯨꯗ ꯎꯅꯔꯣ." "ꯑꯁꯦꯡꯕ ꯂꯥꯛꯀꯗ꯭ꯔꯥ?" "ꯑꯩ ꯃꯩ ꯊꯥꯂꯝꯒꯦꯀꯣ. ꯕꯖꯥꯔ ꯐꯥꯎꯗ ꯊꯣꯛꯎꯒꯦ, ꯅꯪ ꯅꯤꯡꯊꯤꯅ ꯂꯩꯔꯝꯃꯨ." ꯅꯤꯡꯊꯦꯝꯅ ꯊꯣꯛꯂꯛꯄꯗ ꯀꯤꯌꯥꯝꯕꯗꯨ ꯆꯥ ꯊꯛꯇꯨꯅ ꯊꯣꯏꯁꯅꯥ ꯌꯥꯡꯕꯒ ꯋꯥꯔꯤ ꯁꯥꯟꯅꯔꯝꯃꯤ꯫ ꯅꯤꯡꯊꯦꯝꯅ ꯀꯤꯌꯥꯝꯕꯗ ꯃꯃꯤꯠ ꯐꯩꯅ ꯌꯦꯡꯂꯝꯗꯨꯅ ꯅꯤꯡꯊꯦꯝꯗꯤ ꯊꯣꯛꯈ꯭ꯔꯦ꯫ ꯌꯥꯡꯕꯅ ꯉꯛꯅ, "ꯀꯔꯤꯅꯣ ꯁꯤꯅ ꯑꯃꯨꯛ ꯌꯦꯡꯂꯝꯃꯤ ꯃꯤꯠꯌꯦꯡꯁꯤꯅ?" ꯊꯣꯏꯁꯅꯥꯅ ꯑꯃꯨꯛ ꯍꯥꯏꯔꯛꯏ, "ꯏꯕꯨꯡꯉꯣ, ꯅꯪꯕꯨ ꯅꯄꯥꯒ ꯀꯔꯤ ꯍꯥꯏꯅꯔꯛꯀꯦ?" "ꯉꯥꯏꯍꯥꯛ ꯍꯔꯥꯎꯍꯜꯂꯝꯕꯅꯦ ꯏꯃꯥꯇꯣꯟꯗꯣ. ꯑꯗꯣ ꯕꯕꯥꯅ ꯁꯄ꯭ꯔ ꯇꯧꯔꯛꯑꯦ. ꯃꯀꯣꯛꯁꯨ ꯆꯥꯛꯑ ꯃꯥꯜꯂꯦ." "ꯒ꯭ꯌꯥꯟꯒ ꯇꯥꯗ꯭ꯔꯦ ꯇꯧꯔꯤꯁꯦ ꯏꯕꯨꯡꯉꯣ." "ꯑꯗꯣ ꯏꯃꯥꯒ ꯗꯌꯥꯏꯒꯗ ꯑꯩ ꯀꯩꯅꯣꯝꯇ ꯍꯥꯏꯖꯒꯦ." ꯌꯥꯡꯕꯅ ꯍꯥꯏꯔꯛꯏ, "ꯍꯥꯏꯌꯨꯅꯦ ꯍꯥꯏꯌꯨꯅꯦ." ꯊꯣꯏꯁꯅꯥꯅ ꯑꯃꯨꯛꯁꯨ, "ꯏꯆꯥꯕꯨ ꯀꯔꯤ ꯍꯥꯏꯒꯦ ꯍꯥꯏꯕꯅꯣ?" "ꯏꯃꯥ, ꯍꯌꯦꯡꯁꯦ ꯉꯥꯟꯕꯅ ꯂꯨꯆꯤꯡꯕꯨ ꯑꯃꯨꯛꯇꯪ ꯄꯨꯔꯛꯑꯣ ꯍꯥꯏꯔꯛꯏ." "ꯅꯪꯉꯣꯟꯗ ꯀꯝꯗꯧꯅ ꯍꯥꯏꯔꯛꯏꯕ? ꯅꯪꯒ ꯃꯇꯧ ꯀꯔꯝꯅ?" "ꯏꯃꯥ, ꯉꯥꯟꯕꯅ ꯃꯥꯒꯤ ꯃꯔꯨꯞ ꯑꯃ ꯂꯩ ꯍꯥꯏꯔꯛꯇꯕ꯭ꯔꯥ?" "ꯍꯥꯏ, ꯏꯃꯥꯗ ꯄꯥꯎ ꯐꯥꯎꯔꯛꯄ ꯈꯨꯗꯤꯡ ꯃꯥꯒꯤ ꯅꯨꯡꯁꯤꯕ ꯃꯔꯨꯞ ꯑꯃ ꯂꯩ ꯍꯥꯏꯅ ꯇꯠꯇꯅ ꯍꯥꯏꯔꯛꯏ." "ꯉꯥꯟꯕꯒꯤ ꯃꯔꯨꯞꯇꯣ ꯑꯇꯩ ꯀꯅꯥ ꯅꯠꯇꯦ, ꯑꯩꯅꯦ ꯏꯃꯥ." ꯊꯣꯏꯁꯅꯥꯒ ꯌꯥꯡꯕꯒꯗꯨ ꯉꯛꯅ ꯀꯤꯌꯥꯝꯕꯗ ꯌꯦꯡꯗꯨꯅ ꯂꯩ꯫ ꯀꯤꯌꯥꯝꯕ ꯃꯣꯃꯣꯟ ꯅꯣꯛꯅ ꯇꯞꯅ ꯑꯃꯨꯛ ꯃꯈꯥ ꯇꯥꯔꯛꯏ, "ꯑꯗꯨꯕꯨ ꯏꯃꯥꯒ ꯗꯌꯥꯏꯒꯅ ꯑꯩꯕꯨ ꯍꯧꯅ ꯈꯪꯗꯦ ꯍꯥꯏꯔꯕꯁꯨ ꯀꯥꯏꯗꯦ. ꯑꯩ ꯂꯨꯆꯤꯡꯍꯦꯟꯕꯤꯕꯨꯗꯤ ꯊꯃꯣꯏ ꯁꯦꯡꯅ ꯅꯨꯡꯁꯤꯔꯨꯔꯦ. ꯉꯥꯟꯕꯅ ꯂꯨꯆꯤꯡꯍꯦꯟꯕꯤ ꯃꯁꯛ ꯇꯥꯛꯇ꯭ꯔꯤꯉꯩꯗꯒꯤ ꯑꯩꯗꯤ ꯃꯥꯕꯨ ꯅꯨꯡꯁꯤꯔꯨꯔꯦ." ꯌꯥꯡꯕꯗꯨ ꯇꯧꯐꯝ ꯈꯪꯗ ꯃꯃꯥꯏ ꯀꯣꯏꯂꯩ ꯂꯩꯗꯨꯅ ꯈꯥꯡꯉꯤ꯫ ꯉꯥꯡꯂꯨꯕꯁꯨ ꯌꯥꯕ ꯅꯠꯇꯦ꯫ ꯑꯁꯨꯛ ꯐꯖꯅ ꯅꯤꯡꯊꯤꯖꯅ ꯍꯥꯏꯔꯛꯂꯕꯁꯤꯗ ꯃꯆꯟꯗ ꯎꯁꯤꯠꯇꯦ, ꯑꯍꯜ ꯂꯃꯟꯗ ꯎꯁꯤꯠꯇꯦ ꯍꯥꯏꯅ ꯃꯕꯨꯡ ꯑꯃ ꯑꯣꯏꯅ ꯃꯤꯒꯤ ꯃꯆꯥꯁꯤ ꯐꯨꯔꯨꯔꯕꯗꯤ ꯐꯨꯔꯨꯔꯤꯕ ꯃꯕꯨꯡ ꯃꯥ ꯑꯣꯏꯅ ꯍꯧꯅ ꯂꯣꯟꯆꯠ ꯈꯪꯗꯦ ꯍꯥꯏꯅꯒꯗꯣꯏꯅꯤ꯫ ꯊꯣꯏꯁꯅꯥꯗꯨ ꯀꯤꯌꯥꯝꯕꯗ ꯃꯨꯟꯅ ꯌꯦꯡꯗꯨꯅ ꯂꯩ, ꯑꯗꯨꯒ ꯇꯞꯅ ꯍꯥꯏꯔꯛꯏ, "ꯉꯥꯟꯕꯅ ꯀꯃꯥꯏꯅ ꯄꯥꯎ ꯐꯥꯎꯅꯔꯤꯕ?" "ꯑꯩꯒꯤ ꯌꯨꯝꯗ ꯂꯥꯛꯑꯝꯕꯅꯦ ꯏꯃꯥ, ꯑꯗꯨꯒ ꯍꯥꯏꯔꯝꯕꯅꯦ." ꯌꯥꯡꯕꯅ ꯑꯃꯨꯛ, "ꯑꯩꯁꯨ ꯂꯥꯛꯀꯦ, ꯑꯩꯁꯨ ꯎꯅꯤꯡꯉꯦ." "ꯀꯣꯟꯅ ꯄꯨꯂꯞ ꯎꯅꯁꯦ. ꯂꯨꯆꯤꯡꯗ ꯍꯥꯏꯅꯤꯡꯕ ꯈꯔ ꯂꯩꯕ ꯃꯥꯜꯂꯦ." ꯊꯣꯏꯁꯅꯥꯅ ꯅꯨꯡꯉꯥꯏꯇꯅ ꯍꯥꯏꯔꯛꯏ,
ꯃꯥꯅ ꯁꯤꯗ ꯂꯥꯛꯇꯨꯅ ꯍꯥꯏꯔꯕꯗꯤ ꯌꯥꯗꯕ ꯖꯥꯠꯂꯥ? ꯀꯨꯏꯔꯦ ꯑꯩꯒꯤ ꯃꯥꯡꯗ ꯂꯦꯞꯂꯗꯕ. ꯏꯃꯥ, ꯃꯥꯒꯤꯁꯨ ꯌꯥꯗꯕ ꯂꯩꯔꯝꯅꯤ, ꯑꯗꯨꯅꯅꯦ. ꯑꯗꯣ ꯑꯩꯁꯨ ꯊꯦꯡꯖꯤꯜꯂꯛꯑꯦ, ꯑꯃꯨꯛ ꯊꯣꯛꯈ꯭ꯔꯒꯦ. ꯌꯥꯡꯕꯅ ꯍꯥꯏꯔꯛꯏ. ꯑꯩ ꯊꯤꯟꯗꯣꯛꯀꯦ ꯂꯥꯛꯑꯣ, ꯅꯪꯒ ꯋꯥꯔꯤ ꯈꯔꯁꯨ ꯁꯥꯟꯅꯅꯤꯡꯉꯤ. ꯌꯥꯡꯕꯒ ꯀꯤꯌꯥꯝꯕꯒꯁꯨ ꯊꯣꯛꯃꯤꯟꯅꯈ꯭ꯔꯦ. ꯊꯣꯏꯁꯅꯥꯅ ꯎꯡꯗꯨꯅ ꯐꯝꯂꯤ. ꯐꯝꯅ ꯐꯝꯅ ꯍꯧꯈ꯭ꯔꯕ ꯊꯧꯗꯣꯛ ꯈꯔ ꯅꯤꯡꯁꯤꯡꯂꯤ. ꯌꯥꯏꯉꯥꯟꯕꯅ ꯍꯥꯏꯔꯛꯏ. ꯏꯃꯥ, ꯕꯕꯥꯗꯤ ꯂꯥꯛꯑꯣꯏ ꯍꯥꯏꯔꯤꯔꯥ? ꯉꯁꯤ ꯌꯨꯝꯁꯦꯡꯕꯅꯤ. ꯅꯍꯥꯟꯗꯒꯤꯅꯦ ꯄꯥꯎ ꯆꯦꯜꯂꯤꯗꯣ. ꯉꯁꯤ ꯐꯥꯎ ꯂꯥꯛꯇ꯭ꯔꯁꯤꯅꯗꯤ ꯂꯥꯛꯑꯔꯣꯏ ꯀꯩꯁꯨ. ꯌꯥꯡꯕꯅ ꯑꯃꯨꯛ ꯍꯥꯏꯔꯛꯏ. ꯑꯩꯈꯣꯏ ꯕꯥꯁꯦ ꯌꯥꯝ ꯐꯠꯇꯦꯗ. ꯌꯥꯏꯉꯥꯟꯕꯗꯨ ꯐꯃꯨꯡꯗ ꯍꯤꯞꯂꯤꯕ ꯂꯨꯆꯤꯡ ꯍꯦꯟꯕꯤꯒꯤ ꯃꯅꯥꯛꯇ ꯆꯪꯁꯤꯟꯗꯨꯅ, ꯏꯆꯜꯗꯤ ꯑꯊꯣꯏꯕꯤꯅꯦ, ꯃꯕꯨꯡꯉꯩꯒꯤ ꯃꯤꯠꯀꯤ ꯃꯅꯤꯅꯦ, ꯃꯕꯨꯡꯉꯩꯒꯤꯗꯤ ꯊꯋꯥꯏꯅꯤ ꯅꯪꯅ. ꯑꯁꯤ ꯍꯥꯏꯗꯨꯅ ꯑꯉꯥꯡ ꯄꯤꯁꯛ ꯑꯗꯨꯗ ꯌꯥꯏꯉꯥꯟꯕꯅ ꯆꯨꯞꯄꯤꯔꯤ. ꯌꯥꯏꯉꯥꯟꯕꯅ ꯑꯉꯥꯡ ꯃꯆꯥꯗꯨꯗ ꯇꯧꯔꯤꯗꯨ ꯎꯕꯗ ꯌꯥꯡꯕ ꯃꯃꯥꯗ ꯁꯥꯎꯅ ꯑꯣꯟꯁꯤꯜꯂꯛꯇꯨꯅ, ꯑꯩꯅ ꯆꯨꯞꯄꯗꯤ ꯐꯠꯇꯦ ꯍꯥꯏ, ꯗꯥꯆꯧꯅ ꯇꯧꯔꯗꯤ ꯑꯗꯨꯝ ꯌꯥꯕ꯭ꯔꯥ ꯏꯃꯥ? ꯋꯥꯆꯣꯏ ꯉꯥꯡꯅꯨ ꯌꯥꯏ, ꯃꯄꯥꯟꯗ ꯆꯠꯂꯣ. ꯅꯪ ꯅꯤꯅꯦ ꯍꯣꯏ ꯃꯥꯃꯣ ꯍꯣꯏ ꯂꯥꯛꯄ꯭ꯔꯥ ꯌꯦꯡꯉꯨ ꯆꯠꯂꯣ. ꯂꯥꯛꯍꯧꯔꯦ ꯍꯥꯏꯕ ꯏꯃꯥ, ꯑꯕꯦꯝꯒ ꯂꯩꯍꯧꯕꯅꯦ. ꯌꯥꯏꯉꯥꯟꯕꯅ ꯑꯃꯨꯛ ꯍꯥꯏꯔꯛꯏ. ꯑꯉꯥꯡ ꯃꯆꯥꯗꯨꯒ ꯂꯩꯍꯧꯔꯦꯌꯦ, ꯀꯣꯛ ꯆꯠꯂꯣ ꯅꯪꯁꯨ. ꯑꯩꯒꯤꯁꯨ ꯏꯆꯟꯅꯦ, ꯗꯥꯆꯧ ꯈꯛꯀꯤ ꯃꯆꯜꯂꯣ? ꯑꯩꯅ ꯍꯦꯛ ꯊꯦꯡꯉꯨꯔꯗꯤ ꯐꯠꯇꯦꯗ ꯍꯥꯏ, ꯅꯣꯏ ꯑꯝꯇ ꯐꯠꯇꯦ ꯅꯣꯏ. ꯑꯁꯤ ꯍꯥꯏꯔꯝꯂꯒ ꯌꯥꯡꯕꯗꯨ ꯁꯥꯎꯅ ꯊꯣꯛꯈ꯭ꯔꯦ. ꯊꯣꯏꯁꯅꯥꯅ ꯌꯥꯏꯉꯥꯟꯕꯗ ꯑꯣꯟꯁꯤꯜꯂꯒ, ꯍꯣꯔꯦꯟ ꯂꯩꯀꯥꯏ ꯑꯍꯜꯁꯤꯡ ꯂꯥꯛꯄꯗ ꯅꯪ ꯃꯥꯃꯒ ꯇꯧꯔꯒ ꯑꯍꯜꯁꯤꯡꯗꯣ ꯐꯖꯅ ꯈꯣꯏꯔꯝꯃꯨꯀꯣ ꯑꯆꯧꯕ. ꯍꯣꯏꯕ ꯏꯃꯥ, ꯑꯩ ꯏꯃꯥꯅ ꯍꯥꯏꯕꯗꯣ ꯀꯥꯎꯗꯦꯕ. ꯇꯥꯟꯖꯥ ꯑꯗꯨꯗ ꯊꯣꯏꯁꯅꯥꯒꯤ ꯃꯧꯄ꯭ꯋꯥ ꯅꯨꯄꯥ ꯊꯣꯏꯕꯒ ꯃꯍꯥꯛꯀꯤ ꯅꯨꯄꯤ ꯌꯥꯏꯉꯥꯟꯕꯒꯤꯅ ꯃꯅꯦ ꯁꯥꯟꯇꯤꯗꯨ ꯆꯪꯂꯛꯏ. ꯊꯣꯏꯕꯒ ꯌꯦꯡꯅꯕꯗ ꯁꯥꯟꯇꯤꯁꯤ ꯑꯉꯥꯡꯅꯤ. ꯃꯃꯥ ꯃꯄꯥ ꯀꯅꯥꯁꯨ ꯂꯩꯇ꯭ꯔꯦ, ꯑꯣꯔꯐꯥꯟꯅꯤ. ꯊꯣꯏꯕꯅ ꯅꯨꯡꯁꯤꯖꯔꯨꯕꯅ ꯊꯣꯏꯁꯅꯥꯅ ꯃꯅꯥꯎ ꯁꯛꯅ ꯁꯥꯟꯇꯤꯕꯨ ꯂꯨꯍꯣꯡꯕꯤꯈꯤꯕꯅꯤ. ꯑꯗꯨꯅ ꯁꯥꯟꯇꯤꯅꯁꯨ ꯊꯣꯏꯁꯅꯥꯕꯨ ꯃꯃꯥꯒꯨꯝ ꯑꯣꯏꯅꯖꯩ. ꯊꯣꯏꯁꯅꯥꯅ ꯁꯥꯟꯇꯤꯗꯒꯤ ꯆꯍꯤ 10 ꯍꯦꯟꯅ ꯍꯜꯂꯤ. ꯁꯥꯟꯇꯤ ꯆꯪꯉꯛꯄꯗꯨꯗ ꯌꯥꯏꯉꯥꯟꯕꯅ, ꯏꯅꯦ ꯉꯥꯛꯇ ꯂꯩꯕꯤꯔꯝꯃꯣ, ꯑꯩ ꯑꯍꯜꯈꯩ ꯂꯥꯛꯄꯗꯣ ꯑꯝꯇ ꯑꯣꯛꯎꯈꯤꯒꯦ. ꯑꯁꯤ ꯍꯥꯏꯔꯝꯂꯒ ꯌꯥꯏꯉꯥꯟꯕꯗꯨ ꯐꯤꯡꯅ ꯆꯦꯟꯊꯣꯛꯈ꯭ꯔꯦ. ꯌꯥꯏꯉꯥꯟꯕ ꯊꯣꯛꯈꯤꯕꯒ ꯁꯥꯟꯇꯤꯗꯨ ꯅꯣꯛꯇꯨꯅ, ꯏꯌꯥꯁꯦ ꯏꯄꯤꯛ ꯄꯤꯛꯅ ꯑꯍꯜ ꯑꯣꯜꯂꯦꯅꯦ ꯇꯧꯔꯤꯁꯦ. ꯊꯣꯏꯁꯅꯥꯅ ꯑꯃꯨꯛ ꯍꯥꯏꯔꯛꯏ. ꯑꯆꯧꯕꯁꯦ ꯂꯩꯔꯝꯕꯒꯤ ꯑꯩ ꯅꯦꯅꯥ ꯇꯥꯔꯤꯕꯅꯤ. ꯑꯩꯁꯨ ꯍꯣꯔꯦꯟ ꯂꯩꯍꯧꯔꯒꯦ ꯏꯆꯦ, ꯗꯗꯥꯗ ꯍꯥꯏꯅꯔꯕꯅꯦ. ꯌꯥꯅꯤꯅꯦ ꯅꯪꯕꯣ, ꯏꯃꯥꯒꯤ ꯁꯦꯕꯥꯗꯣ ꯑꯃꯨꯛ ꯐꯔꯛ ꯇꯥꯅꯤ. ꯍꯦꯔꯥ ꯏꯅꯝꯃ, ꯃꯣꯏ ꯃꯥꯃꯁꯨ ꯅꯣꯡ ꯐꯥꯗꯣꯛ ꯇꯧꯖꯅꯤ. ꯑꯉꯥꯡ ꯑꯃꯈꯛꯀ ꯏꯃꯥꯒꯒꯤꯕꯨ, ꯑꯉꯥꯡ ꯑꯄꯤꯛꯄꯁꯤꯡꯁꯤꯅ ꯀꯝꯗꯧꯅ ꯏꯅꯝꯃꯒꯤ ꯁꯦꯕꯥ ꯇꯧꯗꯣꯏꯅꯣ? ꯅꯪꯁꯨꯅꯦ ꯑꯩꯒꯤꯗꯃꯛ ꯋꯥꯔꯦ ꯇꯧꯔꯤꯁꯦ. ꯁꯥꯟꯇꯤꯗꯨ ꯅꯥꯀꯟꯗ ꯂꯩꯔꯤꯕ ꯅꯤꯡꯊꯥꯗꯨ ꯂꯣꯏꯁꯤꯟꯅ, ꯉꯔꯥꯡꯗꯤ ꯑꯩ ꯆꯠꯂꯕꯅꯤꯅ ꯏꯁꯤꯡ ꯂꯧꯔꯝꯃꯔꯣꯏꯅꯦ. ꯂꯧꯗ꯭ꯔꯦ. ꯑꯗꯨꯅꯤ ꯌꯦꯡꯉꯣ, ꯐꯅ ꯁꯦꯕꯥ ꯇꯧꯋꯦ ꯍꯥꯏꯗꯨꯅꯕꯨ ꯅꯆꯥꯅꯨꯄꯥꯁꯤꯗ ꯏꯅꯝꯃꯒꯤ ꯏꯁꯤꯡ ꯂꯧꯍꯟꯕ ꯌꯥꯔꯤꯕ꯭ꯔꯣ? ꯑꯩꯕꯨ ꯃꯤꯇꯣꯞ ꯑꯣꯏꯅ ꯎꯔꯤꯅꯦꯕ ꯏꯅꯝꯃꯒꯤꯗꯣ. ꯏꯍꯦ ꯁꯥꯟꯇꯤ, ꯅꯪꯁꯤꯗꯤꯕ. ꯑꯩꯅ ꯏꯅꯝꯃꯒꯤ ꯁꯦꯕꯥ ꯇꯧꯕꯁꯦ ꯏꯅꯝꯃ ꯌꯥꯝ ꯅꯨꯡꯉꯥꯏꯇꯕ꯭ꯔꯥ? ꯁꯦꯡꯅ ꯑꯗꯨꯝ ꯍꯥꯏꯌꯨ. ꯏꯅꯝꯃꯅ ꯅꯨꯡꯉꯥꯏꯇ꯭ꯔꯗꯤꯅꯦ ꯑꯩ ꯁꯨꯡꯂꯥꯛ ꯂꯥꯛꯑꯣꯏ. ꯅꯨꯡꯉꯥꯏꯈꯤꯗ꯭ꯔꯦꯗ ꯁꯥꯟꯇꯤ ꯅꯪꯁꯦ. ꯁꯤꯗ ꯂꯩꯔꯗꯤ ꯅꯪꯁꯨ ꯋꯥꯃꯜꯂꯦ, ꯑꯗꯨꯒꯤ ꯍꯥꯏꯕꯅꯤ ꯏꯅꯝꯃꯅ ꯍꯥꯏꯕꯗꯤ. ꯏꯅꯝꯃꯒꯤ ꯁꯦꯕꯥ ꯇꯧꯕꯕꯨ ꯑꯩ ꯀꯔꯤꯒꯤ ꯋꯥꯗꯣꯏꯅꯣ? ꯌꯨꯝꯗ ꯑꯉꯥꯡ ꯑꯃꯈꯛꯀ ꯏꯃꯥꯒꯒꯤꯗꯤ ꯗꯗꯥꯅ ꯑꯗꯨꯝ ꯇꯧꯖꯅꯤ. ꯃꯅꯥꯎꯄꯥꯒꯁꯨ ꯋꯥꯍꯟꯅꯤꯡꯗ꯭ꯔꯤꯌꯦ. ꯍꯣ ꯍꯥꯏꯖꯔꯔꯣꯏꯌꯦ, ꯑꯩ ꯀꯩꯝꯇ ꯍꯦꯛ ꯍꯥꯏꯖꯔꯔꯣꯏ. ꯏꯅꯥꯎꯄꯥ ꯋꯥꯍꯟꯅꯤꯡꯗꯕꯒ ꯑꯃꯨꯛ ꯇꯥꯍꯜꯂꯦ ꯑꯩꯕꯨ. ꯇꯥꯍꯟꯕ ꯅꯠꯇꯦ, ꯋꯥꯍꯟꯅꯤꯡꯗ꯭ꯔꯤꯅꯦ ꯈꯪꯉꯦ. ꯑꯉꯥꯡ ꯍꯥꯏꯔꯦ ꯃꯈꯨꯠ ꯂꯦꯡꯕꯤꯕ ꯅꯠꯇꯦ, ꯃꯣꯏ ꯃꯥꯃꯅ ꯁꯦꯟꯅꯖꯅꯤ. ꯇꯥꯟꯖꯥꯗꯨꯗ ꯊꯣꯏꯕꯅ ꯂꯂꯩꯃ ꯄꯝꯗꯨꯅ ꯌꯥꯡꯕ ꯌꯥꯏꯉꯥꯟꯕ ꯃꯈꯣꯏ ꯄꯨꯂꯞ ꯆꯪꯉꯛꯏ. ꯊꯣꯏꯕꯅ ꯍꯥꯏꯔꯛꯏ. ꯍꯣ ꯀꯔꯤꯅꯣ, ꯑꯩ ꯋꯥꯍꯟꯕ ꯋꯥꯍꯟꯗꯕꯕꯣ? ꯍꯣ ꯃꯣꯏ ꯗꯗꯥꯁꯦ ꯊꯕꯛ ꯌꯥꯝ ꯁꯨꯍꯟꯒꯅꯨꯌꯦ ꯏꯅꯝꯃꯅ. ꯋꯥꯊꯤꯗꯤꯕ? ꯋꯥꯊꯤ ꯅꯠꯇꯦ ꯈꯪꯕ꯭ꯔꯥ? ꯍꯣ ꯅꯪ ꯉꯝꯖꯔꯣ ꯌꯥꯔꯦ,
Thoibagi mawongduda Santi Momo nokjay nakandagi yainganbana aidiko hayangwai chawraga thabaka tawraga mamadongna aina mayam hanba nupiga luhongdoini Thoi sanadu machanupada ngakna yengduna lay Santi noktuna yainganbagi makhut paiduna manakta chingsili adudi nang mamadongna maramok panupa moy bataba Thoibana amuk hairai onthokpanida aigi iyanu pase Thoi sanana noktuna yare lepo icha su pakhang phakre ipwaga icanga gi thagat na bisu dazare lepasiko thagat pe wana te khangbra inama asen kisu inama hoi dada hoi thengna bagine aigi punsi se sakju thokna hingba ngamjari ni hoi se yare loisalasi Thoi bana amuk hairai ado horele lagi duna kamdauba nangbu paisa pirurabro pirure meise aina haidi clubda amuk thoklu khitra haibane ado horene noisu yengba thoklu jo aduda secretary duga wari sanaro nakandagi yangbana laurai ai zore lila yongge ko ima ichabu lila yengba haigadrane haina nahansu mamaga yengwi Santi na amuk hairai achauba nangbu nachangi ming nangna thongani haidaine iyana phaijong selingai nachalgi ming tholhorodana yangan badu phamungda tumliba angang apik badugi manakta changseli angang dusu tanja chana noklai yangan bana momo nokna ichandi mayam laktagi mithoi mihenbi minungshi leibi oigadoini Thoibana amuk hairai ai tholage se nang tholo achauba mama yaroi ai thonge yangbana amuk marak thatna hairai harudana aduri da jaw somdille layame yangan badu angang duda nungsina yengduna tapna hairai lojing henbi Thoi sanadu momo noktuna machinda tapna soli icha tumbidi lojing henbini pumnamakdagi ahenbi athoibini imagi lojing henbini lojing henbi lojingna mamagi nakta famlakpaduda wakhal amada tawduna lairiba Thoi sanadu gyan khangta tarai kadoragi ima nasangamdabra chorola muloliduna lojing henbina kaurakpaduda Thoi sana khangprek khangna ima kashu tawdeda kai hairamino minu khangduna amo adumna hainu ne nangbo hayengse maga thaba amta chatminase hairambani ima ai chatningde ko college ataba yaroi class lay nang college to hayengdi chatlanu kyambaga thaba ama chatluro ima gi thabak ni arubani ima ai kanom ta hange kai hange haibano Lujing mamada munna yengladuna mapi tarakli machagi mitlu pirangdu ubada Thoi sana pakhatna icha tombe nang kaidorage ima da sengna hayo nang kaidore ima aise babagi machana tabra Lujing na hangli du tabada angak pasu faude Thoi sanagi mafamdadi nongmadi hanglakani haiba masu khanglibani Karigi adumna hanglibano isa tombe nang babana ichabusu nongmadi nungshirakhiniye hantak mapoksigidi oiraroidaba ware imana haido aina hana yumse thadoktuna chatkiba yaye ima adubu ima aina yam nungsiye ichana karigi yumse thadoktuna chatkani yumse ichagi yumne ichabu kanana yumsidagi chathanba ngamgani icha laitrabadi ima karamna hingani ima ai wamta hangjage Lujing mamada wana yengduna lay karino amaso hangningli Lujing na hangningli badu karino khangbagi Thoi sanana wa thaidorai duk thawai tharorodana iche da thaw hairamlabane ai thararoi ngasidi nahan khay nangna adum tawraga ngasina karino nang tawrisibo asi
ꯃꯁꯤ ꯅꯨꯄꯤꯁꯦ ꯂꯩꯕ ꯖꯒꯥꯗ ꯑꯩ ꯂꯩꯔꯣꯏ ꯍꯥꯏꯕ ꯅꯠꯇ꯭ꯔꯣ? ꯍꯌꯦꯡꯗꯒꯤ ꯑꯩ ꯌꯨꯝꯁꯤꯗ ꯂꯩꯔꯣꯏꯌꯦ ꯌꯦꯡꯉꯣ, ꯑꯩ ꯆꯠꯈꯤꯅꯤꯕ, ꯅꯣꯏ ꯅꯨꯡꯉꯥꯏꯅ ꯂꯩꯍꯧ. ꯏꯃꯥꯒ ꯋꯥꯔꯤ ꯅꯤꯡꯊꯤꯅ ꯁꯥꯁꯤꯁꯦ, ꯑꯗꯨꯃꯥꯏ ꯐꯤꯡꯒꯅꯨ. ꯌꯨꯝꯗ ꯄꯨꯔꯛꯇꯨꯅ ꯂꯩꯔꯕꯁꯤꯗ ꯀꯔꯤ ꯋꯥꯔꯤ ꯑꯃꯨꯛ ꯁꯥꯈꯤꯗꯣꯏꯅꯣ? ꯑꯩꯉꯣꯟꯗ ꯀꯅꯥꯝ ꯀꯔꯤꯝ ꯍꯥꯏꯔꯛꯀꯅꯨ ꯅꯣꯏ ꯑꯝꯇ. ꯑꯁꯤ ꯍꯥꯏꯔꯝꯂꯒ ꯂꯨꯆꯤꯟꯗꯨ ꯁꯥꯎꯅ ꯆꯪꯈ꯭ꯔꯦ. ꯊꯣꯏꯁꯅꯥꯗꯨ ꯃꯆꯤꯟꯗ ꯇꯞꯅ ꯁꯣꯜꯂꯤ. ꯉꯥꯎꯏꯗꯀꯣ ꯑꯩꯒꯤ ꯏꯆꯥ ꯇꯣꯝꯕꯤꯁꯦ.